ꯅꯥꯎꯕꯗꯧ ꯑꯩꯅꯀꯣ, ꯃꯉꯥꯡ ꯌꯥꯏ ꯁ꯭ꯋꯥꯏ ꯇꯤꯜꯂꯕ ꯏꯁꯨꯁꯦꯀꯣ꯫ ꯅꯥꯎꯕꯗꯧ ꯑꯩꯅ ꯀꯩꯒꯨꯝꯕꯅ, ꯅꯥꯎꯕꯗꯧ ꯑꯩꯒꯤ ꯀꯧꯏ ꯁꯨꯃꯥꯡꯗ ꯀꯧꯕꯅꯤꯗꯣ꯫ ꯍꯌꯦꯡ ꯅꯣꯡꯉꯥꯟꯕꯗꯤꯀꯣ, ꯍꯩꯅ ꯁꯤꯡꯅ ꯆꯠꯆꯧꯋꯣ꯫ ꯃꯤꯀꯝ ꯃꯤꯔꯥꯎ ꯈꯨꯟ ꯅꯤꯜꯂꯣ ꯍꯥꯏꯕ ꯂꯩꯌꯦ꯫ ꯍꯩꯅ ꯁꯤꯡꯅ ꯆꯠꯂꯣ꯫ ꯊꯋꯥꯏ ꯀꯔꯤ ꯄꯥꯝꯒꯗꯒꯦ? ꯅꯥꯎꯕꯗꯧ ꯑꯩꯅꯀꯣ, ꯆꯤꯡꯉꯨ ꯃꯥꯒꯤ ꯃꯄꯥꯎ ꯇꯅꯝꯕꯅꯦ꯫ ꯑꯌꯨꯛ ꯑꯀꯟ ꯑꯣꯏꯅꯕꯒꯤ ꯆꯤꯡꯉꯨ ꯌꯨꯋꯥꯁꯨ ꯄꯥꯎꯁꯥꯕꯤꯔꯝꯃꯣ, ꯏꯙꯧ ꯄꯥꯎꯁꯥꯕꯤꯔꯝꯃꯣ꯫ ꯅꯥꯎꯕꯗꯧ ꯑꯩꯅꯀꯣ, ꯏꯆꯥꯕꯨꯀꯣ, ꯆꯤꯡꯉꯨ ꯃꯥꯒꯤ ꯃꯄꯥꯎ ꯇꯝꯍꯜꯂꯛꯀꯦꯅ ꯁꯦꯟꯅꯔꯛꯄꯗꯤꯀꯣ, ꯉꯁꯤ ꯀꯣꯔꯧꯅꯨꯡꯗꯤ ꯃꯄꯨꯡ ꯐꯥꯔꯦꯗꯣ꯫ ꯍꯩꯅ ꯁꯤꯡꯅ ꯆꯠꯆꯧꯋꯣ꯫ ꯅꯊꯛ ꯊꯣꯡꯕꯁꯤꯡꯅ ꯍꯥꯏꯕꯗꯀꯣ, ꯇꯨꯡꯗ ꯆꯠꯀꯅꯨ꯫ ꯃꯥꯏꯊꯤꯕꯇꯅ ꯉꯝꯒꯅꯤꯌꯦ꯫ ꯀꯔꯝꯕ ꯊꯋꯥꯏ ꯄꯥꯡꯊꯣꯛꯑꯒ ꯀꯔꯝꯕ ꯑꯌꯨꯛ ꯑꯀꯟ ꯑꯣꯏꯒꯗꯒꯦ ꯍꯥꯏꯕ ꯋꯥꯁꯨ ꯊꯝꯕꯤꯔꯝꯃꯣ꯫ ꯁꯃꯥꯅ ꯃꯥꯟꯅꯕꯁꯤꯡꯗꯀꯣ, ꯂꯥꯟꯊꯦꯡꯅꯕ ꯃꯇꯝꯗꯀꯣ, ꯁꯥꯃꯨ ꯃꯥꯌꯣꯛꯅꯗꯨꯅꯀꯣ, ꯍꯟꯗꯨꯅ ꯆꯦꯟꯒꯅꯨ꯫ ꯅꯥꯎꯕꯗꯧ ꯅꯥꯕꯦꯟꯗꯧ ꯑꯩꯅꯀꯣ, ꯑꯩꯅ ꯍꯥꯏꯔꯤꯕ ꯆꯤꯡꯉꯨ ꯃꯥꯒꯤ ꯄꯥꯎꯇꯥꯛꯁꯤ ꯏꯜꯂꯕꯗꯤꯀꯣ, ꯁꯥ ꯃꯄꯥꯡꯒꯜ ꯍꯥꯞꯀꯅꯤ, ꯂꯧꯁꯤꯡ ꯃꯩꯔꯥ ꯆꯨꯈꯠꯂꯝꯒꯅꯤꯌꯦ꯫ ꯏꯆꯥꯅꯗꯤꯀꯣ ꯉꯁꯥꯏꯅ ꯍꯥꯏꯈꯔꯦꯀꯣ, ꯈꯨꯃꯟ ꯄꯨꯡꯖꯥ ꯌꯧꯔꯛꯇ꯭ꯔꯤꯉꯩꯗꯀꯣ, ꯗꯨꯛꯑꯝ ꯃꯩꯔꯥ ꯂꯥꯡꯗ ꯆꯤꯡꯕꯤ ꯆꯤꯡꯕ ꯍꯩꯗꯨꯅꯀꯣ, ꯅꯥꯎꯕꯗꯧ ꯑꯅꯤꯒꯤ ꯃꯐꯝꯗꯀꯣ, ꯑꯊꯦꯟꯄꯣꯠ ꯀꯠꯇꯨꯅꯀꯣ, ꯃꯃꯣ ꯏꯃꯣ ꯃꯣꯏꯕꯤꯁꯤꯡꯅꯀꯣ, ꯃꯆꯥ ꯃꯁꯨꯁꯤꯡꯒꯤꯀꯣ, ꯄꯨꯟꯁꯤ ꯆꯤꯡꯖꯦꯟ ꯅꯤꯖꯧ ꯍꯥꯏꯈ꯭ꯔꯕꯅꯦ꯫ ꯍꯌꯦꯡ ꯅꯣꯡꯉꯥꯟꯕꯗꯤꯀꯣ, ꯍꯩꯅ ꯁꯤꯡꯅ ꯆꯠꯂꯨ ꯍꯥꯏ꯫ ꯅꯥꯎꯕꯗꯧ ꯅꯥꯕꯦꯟꯗꯧ ꯑꯩꯈꯣꯏꯅꯀꯣ, ꯂꯥꯞꯅ ꯂꯩꯔꯦ, ꯂꯥꯞꯅ ꯀꯣꯟꯁꯤꯜꯂꯛꯀꯦ꯫ ꯅꯛꯅ ꯂꯩꯔꯦ, ꯅꯛꯅ ꯀꯣꯟꯁꯤꯜꯂꯛꯀꯦ꯫ ꯏꯆꯥꯅꯀꯣ, ꯉꯁꯤꯗꯤꯀꯣ, ꯑꯍꯤꯡ ꯇꯥꯡꯂꯧ ꯑꯊꯦꯡꯕꯗꯀꯣ, ꯏꯆꯥꯉꯩꯕꯨꯀꯣ, ꯅꯥꯎꯕꯗꯧ ꯑꯩꯅꯀꯣ, ꯇꯥꯏꯕꯪ ꯃꯤꯒꯤ ꯍꯛꯆꯥꯡ ꯀꯌꯥꯠꯇꯀꯣ, ꯇꯣꯡꯁꯤꯟꯗꯨꯅꯀꯣ, ꯏꯆꯥꯁꯤꯡꯕꯨꯀꯣ, ꯑꯍꯤꯡ ꯇꯥꯡꯂꯧ ꯑꯁꯦꯡꯕꯗꯀꯣ, ꯁꯦꯟꯅꯔꯤꯌꯦ ꯃꯇꯝ ꯄꯨꯝꯕꯗ꯫ ꯁꯦꯟꯅꯕꯤꯌꯨ, ꯁꯦꯟꯅꯕꯤꯌꯨ꯫ ꯏꯆꯥꯅꯀꯣ, ꯅꯈꯣꯏꯅ ꯊꯑꯣꯏꯗꯕꯗꯤ ꯈꯪꯗꯦꯀꯣ꯫ ꯏꯆꯥꯅꯀꯣ, ꯃꯔꯛ ꯃꯔꯛꯇꯀꯣ, ꯂꯝꯂꯦꯟ ꯂꯝꯗꯝꯁꯤꯗꯀꯣ ꯂꯥꯛꯄꯗꯤꯀꯣ, ꯅꯈꯣꯏꯕꯨ ꯑꯋꯥ ꯑꯅꯥ ꯇꯥꯒꯗꯕ ꯀꯌꯥꯗꯒꯤꯀꯣ ꯉꯥꯛꯄꯤꯒꯦ ꯁꯦꯟꯕꯤꯒꯦ ꯂꯥꯛꯄꯅꯦ꯫ ꯏꯆꯥꯕꯨꯀꯣ ꯊꯑꯣꯏ ꯎꯁꯤꯠꯇꯕꯀꯣ ꯇꯧꯔꯕꯗꯤꯀꯣ꯫ ꯍꯩꯅ ꯁꯤꯡꯅ ꯆꯠꯂꯨ ꯍꯩ ꯏꯆꯥ ꯁꯥ꯫ ꯃꯃꯧ ꯃꯩꯕꯤꯁꯤꯡꯒꯀꯣ ꯍꯟꯗꯛꯇꯤꯀꯣ ꯁꯦꯟꯅꯧ ꯈꯥꯏꯅꯧ ꯍꯥꯏꯕꯀꯣ ꯌꯥꯝꯅ ꯂꯩꯀꯣ꯫ ꯈꯣꯡꯊꯥꯡ ꯍꯩꯅ ꯁꯤꯡꯅ ꯊꯥꯡꯉꯨꯀꯣ꯫ ꯌꯦꯛꯅꯕꯅ ꯂꯥꯡꯒꯣꯏ ꯆꯠꯂꯛꯀꯗꯧꯔꯤ꯫ ꯅꯔꯩ ꯅꯨꯛꯊꯔ ꯆꯠꯂꯣ꯫ ꯑꯩ ꯃꯉꯥꯏꯗ ꯆꯠꯂꯕꯗꯤ ꯃꯤꯒꯤ ꯈꯣꯡꯌꯥꯈꯥꯗ ꯂꯩꯒꯅꯤ ꯍꯩ꯫ ꯍꯩꯅ ꯁꯤꯡꯅ ꯆꯠꯂꯣ ꯍꯩ꯫ ꯍꯩ ꯍꯥ, ꯁ꯭ꯌꯥ꯫ ꯑꯩꯗꯤꯀꯣ, ꯑꯩꯗꯤꯀꯣ, ꯑꯩꯗꯤꯀꯣ꯫ ꯂꯦꯝꯕ꯫ ꯑꯩꯗꯤꯀꯣ, ꯑꯩꯗꯤꯀꯣ, ꯁꯣꯝꯗ ꯑꯃ ꯆꯠꯀꯅꯤ, ꯁꯣꯝꯗ ꯑꯃ ꯆꯠꯀꯅꯤ꯫ ꯅꯕꯨꯙꯧꯒꯤꯀꯣ ꯁꯦꯡꯉꯕ ꯁꯪꯂꯦꯟ ꯑꯃꯁꯨꯀꯣ꯫ ꯆꯠꯁꯦ ꯍꯥꯏꯔ ꯏꯇꯥꯎ꯫ ꯑꯗꯣꯝꯗ ꯂꯩꯀꯣ꯫ ꯑꯃꯗ ꯆꯠꯄ ꯌꯥꯔꯣꯏ꯫ ꯂꯝꯖꯤꯡ